ꯒꯤ ꯑꯍꯥꯟꯕꯗ ꯂꯧꯈꯠꯆꯒꯗꯧꯔꯤꯕ ꯐꯤꯜꯝ ꯑꯁꯤ 2020ꯗ ꯊꯣꯏꯕꯤ ꯍꯥꯏꯔꯤꯕ ꯐꯤꯜꯝ ꯑꯁꯤꯗꯒꯤ ꯑꯃꯔꯖꯤꯠ ꯑꯃꯗꯤ ꯄꯨꯁꯄꯔꯥꯅꯤ ꯑꯅꯤ ꯄꯨꯟꯅ ꯁꯛꯃꯤꯟꯅꯔꯤꯕ ꯏꯁꯩ ꯑꯖꯤꯠ ꯅꯤꯡꯊꯧꯖꯥꯒꯤ ꯃꯌꯦꯛꯇ ꯑꯃꯔꯖꯤꯠ ꯂꯧꯔꯦꯝꯕꯝꯅ ꯁꯩꯔꯥꯡꯂꯤꯕ ꯏꯁꯩꯅꯤ ꯈꯨꯗꯣꯜ ꯇꯝꯖꯒꯦ ꯇꯥꯃꯤꯟꯅꯁꯤ ꯅꯨꯡꯁꯤꯕꯅꯁꯨ ꯊꯃꯣꯏꯁꯦ ꯊꯟꯈꯔꯦ ꯅꯪꯅ ꯆꯝꯖꯕꯁꯦ ꯑꯩꯗꯤ ꯉꯥꯎꯖꯩ ꯅꯪꯒꯤ ꯊꯃꯣꯏꯗꯁꯨ ꯑꯩꯒꯤ ꯑꯣꯏꯖꯒꯦ ꯍꯣꯡꯂꯔꯣꯏ ꯈꯟꯈ꯭ꯔꯕꯅꯤ ꯂꯦꯞꯂꯕꯅꯤ ꯅꯪꯒꯤꯗꯃꯛ ꯑꯩꯅ ꯌꯦꯡꯂꯔꯣꯏ ꯃꯥꯂꯦꯝꯗꯁꯨ ꯅꯪꯒꯨꯝꯕꯤꯗꯤ ꯐꯪꯂꯔꯣꯏ ꯊꯤꯔꯨꯔꯁꯨ ꯎꯈꯤꯗꯔꯤ ꯅꯪꯒꯨꯝꯕꯤ ꯃꯃꯥꯡꯗ ꯍꯥꯏꯔꯒꯦ ꯅꯪꯕꯨ ꯅꯨꯡꯁꯤ ꯅꯨꯡꯁꯤ ꯍꯥꯏꯅ ꯎꯈꯤꯗꯔꯤ ꯅꯪꯒꯨꯝꯅ ꯐꯖꯕꯤ ꯌꯦꯡꯖꯅꯤꯡꯗꯦ ꯎꯅꯤꯡꯂꯨꯗꯦ ꯅꯪꯅꯇꯅ ꯇꯝꯅ ꯑꯩꯕꯨ ꯆꯤꯡꯁꯤꯟꯕꯗꯤ ꯅꯪꯒꯤ ꯂꯥꯏꯋꯥꯏꯅ ꯈꯪꯕ ꯉꯝꯗꯦ ꯅꯪꯒꯤ ꯃꯒꯨꯟ ꯌꯥꯝꯅ ꯍꯦꯜꯂꯤ ꯉꯥꯎꯍꯜꯂꯤ ꯌꯦꯡꯗꯤ ꯌꯦꯡꯅꯤꯡ ꯌꯦꯡꯂꯨꯕ ꯉꯝꯗꯦ ꯂꯣꯟꯅ ꯊꯣꯛꯅ ꯌꯦꯡꯖꯕꯅ ꯅꯪꯒꯤ ꯃꯒꯨꯟ ꯌꯥꯝꯅ ꯍꯦꯜꯂꯤ ꯉꯥꯎꯍꯜꯂꯤ ꯍꯥꯏꯍꯟꯅꯤꯡꯉꯤ ꯅꯪꯅ ꯑꯩꯕꯨꯁꯨ ꯅꯨꯡꯁꯤ ꯇꯥꯅꯤꯡꯉꯤ ꯋꯥꯍꯩꯗꯣ ꯆꯤꯟꯕꯥꯜꯗꯒꯤ ꯍꯣꯡꯂꯔꯣꯏ ꯈꯟꯈ꯭ꯔꯕꯅꯤ ꯂꯦꯞꯂꯕꯅꯤ ꯅꯪꯒꯤꯗꯃꯛ ꯑꯩꯅ ꯌꯦꯡꯂꯔꯣꯏ ꯃꯥꯂꯦꯝꯗꯁꯨ ꯅꯪꯒꯨꯝꯕꯤꯗꯤ ꯐꯪꯂꯔꯣꯏ ꯊꯤꯔꯨꯔꯁꯨ ꯎꯈꯤꯗꯔꯤ ꯅꯪꯒꯨꯝꯕ ꯃꯃꯥꯡꯗ ꯍꯥꯏꯔꯒꯦ ꯅꯪꯕꯨ ꯅꯨꯡꯁꯤ ꯅꯨꯡꯁꯤ ꯍꯥꯏꯅ ꯎꯈꯤꯗꯔꯤ ꯅꯪꯒꯨꯝꯅ ꯐꯖꯕ ꯌꯦꯡꯖꯅꯤꯡꯗꯦ ꯎꯅꯤꯡꯂꯨꯗꯦ ꯅꯪꯅꯇꯅ
yanasi apama fonasi ലിംജലിംദേ ഊനിലൂദേ ലംലാതന Thagachari miyam pumnamak is ibe ima ibe ima lema ima taramnok chari kakasamarendra hegruzam angocha arambam sarjoy merangthem nganba loya kasardagi taramnok chari chandramukhi saide taningi benaidre horen thajage horen isai sakna si thoramdogo Thagachari Shoni Ningombam Premila Taramnokchari Supriya Icha Supriya Taramnokchari Asalata Sarungbam Icha Abe Khangembam Taramnokchari Makatarakpa Film Lokachagi Kalpana Film Dagi Sagol Sem Tizendrana Sakliba Ishe Thawai Oibina Chatkibada Pukramali Aigi Haina Sayoba Isai Kodol Damzagi Mayam Punataminasi Thawai oi bi na chathi bada pukramale aihi punsi yening tha aihi punsi yening tha Thawai oi bi na chathi bada pukramale aihi punsi yening tha aihi punsi yening tha na ke love punsi pamena kana yenduna hinkishige thawai oi bi na chathi bada pukramale aihi punsi yening tha aihi punsi yening tha Khangnaba nungsi jaruba mai chak se khangnaba thenaruba kainaba khangnaba nungsi jaruba mai chak se khangnaba thenaruba kangla mane nabu waro barne Nonglik on kidraba leichilbu Thawai oi bina chathi bada pukramale aihi punsi yening tha aihi punsi yening tha Shagum haunadna laglani kungi harao kumhai mahau shagum haunadna laglani kungi harao kumhai aigi chana bidi leplaro amuk hanna
ꯑꯣꯏꯕꯤꯅ ꯆꯠꯈꯤꯕꯗ ꯄꯨꯈ꯭ꯔ ꯃꯥꯜꯂꯦ ꯑꯩꯒꯤ ꯄꯨꯟꯁꯤꯒꯤ ꯌꯦꯅꯤꯡꯊꯥ ꯑꯩꯒꯤ ꯄꯨꯟꯁꯤꯒꯤ ꯌꯦꯅꯤꯡꯊꯥ ꯊꯋꯥꯏ ꯑꯣꯏꯕꯤꯅ ꯆꯠꯈꯤꯕꯗ ꯄꯨꯈ꯭ꯔ ꯃꯥꯜꯂꯦ ꯑꯩꯒꯤ ꯄꯨꯟꯁꯤꯒꯤ ꯌꯦꯅꯤꯡꯊꯥ ꯑꯩꯒꯤ ꯄꯨꯟꯁꯤꯒꯤ ꯌꯦꯅꯤꯡꯊꯥ ꯅꯥꯀꯦꯂꯕ ꯄꯨꯟꯁꯤ ꯄꯥꯝꯃꯦꯅ ꯀꯅꯥ ꯌꯦꯡꯗꯨꯅ ꯍꯤꯡꯈꯤꯁꯤꯒꯦ ꯊꯋꯥꯏ ꯑꯣꯏꯕꯤꯅ ꯆꯠꯈꯤꯕꯗ ꯄꯨꯈ꯭ꯔ ꯃꯥꯜꯂꯦ ꯑꯩꯒꯤ ꯄꯨꯟꯁꯤꯒꯤ ꯌꯦꯅꯤꯡꯊꯥ ꯑꯩꯒꯤ ꯄꯨꯟꯁꯤꯒꯤ ꯌꯦꯅꯤꯡꯊꯥ ꯑꯩꯒꯤ ꯄꯨꯟꯁꯤꯒꯤ ꯌꯦꯅꯤꯡꯊꯥ ꯊꯥꯒꯠꯆꯔꯤ ꯃꯌꯥꯝ ꯄꯨꯝꯅꯃꯛ ꯊꯧꯔꯝ ꯑꯁꯤꯗ ꯁꯔꯨꯛ ꯌꯥꯕꯤꯔꯤꯕ ꯑꯃꯗꯤ ꯃꯤꯠꯌꯦꯡ ꯇꯥꯕꯤꯔꯤꯕ ꯇꯣꯉꯥꯟ ꯇꯣꯉꯥꯟꯕ ꯄ꯭ꯂꯦꯠꯐꯣꯝꯁꯤꯡꯗ ꯇꯥꯕꯤꯔꯤꯕ ꯃꯤꯠꯌꯦꯡ ꯇꯥꯕꯤꯔꯤꯕ ꯄꯨꯝꯅꯃꯛꯄꯨꯁꯨ ꯇꯔꯥꯝꯅ ꯑꯣꯛꯆꯔꯤ ꯅꯧꯅ ꯂꯦꯡꯁꯤꯟꯕꯤꯔꯛꯂꯤꯕ ꯏꯃꯥ ꯔꯥꯅꯤꯝꯂꯥ ꯂꯩꯁꯥꯡꯊꯦꯝ ꯇꯔꯥꯝꯅ ꯑꯣꯛꯆꯔꯤ ꯄꯥꯕꯨꯡ ꯃꯅꯤꯁꯅꯥ RK ꯇꯔꯥꯝꯅ ꯑꯣꯛꯆꯔꯤ ꯊꯥꯒꯠꯆꯔꯤ ꯃꯌꯥꯝ ꯄꯨꯝꯅꯃꯛ ꯃꯊꯪꯒꯤ ꯐꯤल्म ꯀꯥꯎ ꯐꯥꯕ ꯐꯤल्म्ꯁꯇꯒꯤ उमानंद अमदी पुष्परानी अनि पुनः सक्लिबा इशै आयसमनी मयेक्ट सुरमनी ऋषिना सरांगलिबा इशै खुदोल तमसगे हिंबगी महाव याद्रबा अईगी पुंसी हिंबगी महाव याद्रबा अईगी पुंसी Punsina punsibo mirai ramlaba may salang lamay thamoy sina karamna khangdona laybang amgani hena ningsingba oy halaba 미라이번한테 ನಂಗಿ ಮುನ್ಸಿಬು ವಸ ಮೊಯ್ದ ಚಾಕ್ಲಿಬ ಕಲ್ಲವ ಮೈ ಚಾಕ್ಷಿದಿ ಲಾಂಜದ್ರಬಿ ನಂಗಿ ಅಮೊಯ್ನದಿ ಖಂದರೆ ಲಾಂಜದ್ರಬಿ ನಂಗಿ ಅಮೊಯ್ನದಿ ಖಂದರೆ
ꯆꯥꯏꯔꯛꯈꯤꯒꯅꯤ ꯅꯨꯡꯁꯤꯔꯛ ꯑꯩꯅ ꯈꯤꯛꯂꯛꯈꯤꯒꯅꯤ ꯄꯨꯝꯅꯃꯛ ꯅꯉꯣꯟꯗ ꯂꯀꯥꯐꯟꯅ ꯑꯃꯨꯛ ꯁꯥꯠꯂꯛꯈꯤꯒꯅꯤ ꯂꯦꯞꯂꯤ ꯑꯩꯅ ꯅꯪꯒꯤꯗꯃꯛꯇ ꯊꯃꯣꯏ ꯑꯩꯒꯤ ꯁꯝꯄꯜ ꯆꯥꯏꯒꯣꯏꯅꯨꯡꯗ ꯑꯣꯏꯍꯜꯂꯣꯏ ꯀꯅꯥꯒꯤ ꯅꯨꯡꯁꯤ ꯅꯪꯕꯨ ꯑꯩꯒꯤꯇ ꯑꯣꯏꯖꯒꯦ ꯅꯪꯁꯤ ꯃꯄꯣꯛ ꯃꯄꯣꯛ ꯈꯨꯗꯤꯡꯗ ꯑꯩꯒꯤꯇ ꯑꯣꯏꯖꯒꯦ ꯅꯪꯁꯤ ꯃꯄꯣꯛ ꯃꯄꯣꯛ ꯈꯨꯗꯤꯡꯗ ꯊꯥꯒꯠꯆꯔꯤ ꯃꯌꯥꯝ ꯄꯨꯝꯅꯃꯛ ꯅꯦꯠꯁꯦ ꯈꯤꯇꯪ ꯅꯨꯡꯉꯥꯏꯔꯨꯗ꯭ꯔꯦ ꯑꯗꯣ ꯑꯃꯨꯛ ꯌꯥꯔꯦ ꯍꯥꯏꯕꯤꯔꯛꯄ ꯊꯥꯒꯠꯆꯔꯤ ꯉꯥꯉꯣꯝ ꯏꯕꯨꯡ ꯊꯥꯡꯃꯩꯕꯟ ꯇꯔꯥꯝ ꯅꯣꯛꯆꯔꯤ ꯄꯥꯕꯨꯡ ꯄ꯭ꯔꯦꯝꯖꯤꯠ ꯁꯣꯔꯣꯛꯈꯥꯏꯕꯝ ꯇꯔꯥꯝ ꯅꯣꯛꯆꯔꯤ ꯃꯈꯥ ꯇꯥꯔꯛꯄꯗ ꯑꯃꯨꯛ ꯃꯤꯠꯀꯤ ꯀꯥꯖꯜ ꯍꯥꯏꯔꯤꯕ ꯐꯤꯜꯝꯁꯤꯗꯒꯤ ꯁꯣꯅꯥꯂꯤ ꯃꯨꯈꯔꯖꯤꯅ ꯁꯛꯂꯤꯕ ꯏꯁꯩ ꯄꯥꯝꯖꯕ ꯁꯛꯇꯝ ꯎꯔꯨꯕꯗ ꯍꯥꯏꯔꯤꯕ ꯏꯁꯩꯁꯤ ꯑꯃꯨꯛ ꯈꯨꯗꯣꯜ ꯇꯝꯖꯒꯦ ꯃꯌꯥꯝ ꯄꯨꯟꯅ ꯇꯥꯃꯤꯟꯅꯁꯤ जब शब्दम उरुबदा नुशीबन पा तारुबदा पम जब शब्दम उरुबदा नुशीबन पा तारुबदा थमशे लातपने पुकनिशे नंगोंदा बिथोख्रबा आईगी पुंशीशे नोंगमनंगबो दबदा कुमजा कया आईबा गुमले पामजब शब्दम उरुबदा नुशीबन पा तारुबदा चारे जाना नंगबो आईगी मित्ता हुई तुमने तुमना नंगबो आईगी मंगदा हुई चारे जाना नंगबो आईगी मित्ता हुई तुमने तुमना नंगबो आईगी मंगदा हुई माई गई खुदिंग नंगी शतम खोंजेल खुदिंग नंगी शै निंगशिंगली आईना नंगो मिको खुदिंग पामजब शब्दम उरुबदा नुशीबन पा तारुबदा Mawanong bikamali ko, yang pakchay ko. Liplaraba ng naigi nauta Khambang amde langtat naratha moishe Liplaraba ng naigi
ꯇꯥꯗꯦ ꯊꯃꯣꯏꯁꯦ ꯂꯥꯡꯇꯛꯅꯩ ꯄꯨꯛꯅꯤꯡꯁꯦ ꯅꯉꯣꯟꯗ ꯄꯤꯊꯣꯛꯈ꯭ꯔꯕ ꯑꯩꯒꯤ ꯄꯨꯟꯁꯤꯁꯦ ꯅꯣꯡꯃ ꯅꯪꯕꯨ ꯎꯗꯕꯗ ꯀꯣꯝꯖ ꯀꯌꯥ ꯉꯥꯏꯕꯒꯨꯝꯂꯦ ꯄꯥꯝꯖꯕ ꯁꯛꯇꯝ 우르바다 눈시바나 봐 따르바다 밤자바셨다 थागचरी कसमा नेने वाइकोम थोइबी परमेश्वरी वाहेंगबम एमडी सहित खान तराम दोसे गदिल्यु पालमै माबे मोला कोनसम तराम दोचरी हवम रोमिता नेने मेमसा सगोल सेम चलता यंखोम मखा तारकपा सिदि अमुक मित्रंग कैथेलदगी सरता काश्मीरना सकलिबा होमेन दिवागी मेकता जी सूरचंद्र शर्माना सरंगलिबा इशै खुदल तमसकी ꯅꯪꯒꯤ ꯊꯃꯣꯏꯒꯤ ꯃꯌꯦꯛꯅꯤ ꯑꯩꯅ ꯁꯛꯂꯤꯕꯁꯦ ꯅꯪꯒꯤ ꯅꯨꯡꯁꯤꯕ ꯁꯨꯔꯅꯤ ꯑꯩꯅ ꯉꯪꯂꯤꯕꯁꯦ ꯅꯪꯒꯤ ꯊꯃꯣꯏꯒꯤ ꯃꯌꯦꯛꯅꯤ ꯑꯩꯅ ꯁꯛꯂꯤꯕꯁꯦ ꯅꯪꯒꯤ ꯅꯨꯡꯁꯤꯕ ꯁꯨꯔꯅꯤ ꯑꯩꯅ ꯉꯪꯂꯤꯕꯁꯦ ꯄꯥꯛꯂꯕ ꯅꯪꯒꯤ ꯁꯨꯔꯒꯤ ꯄꯥꯛꯇ ꯄꯥꯛꯂꯕ ꯅꯪꯒꯤ ꯁꯨꯔꯒꯤ ꯄꯥꯛꯇ ꯇꯥꯡꯖꯕꯤ ꯑꯩꯅꯤ ꯅꯪꯒꯤ ꯊꯃꯣꯏꯒꯤ ꯃꯌꯦꯛꯅꯤ ꯑꯩꯅ ꯁꯛꯂꯤꯕꯁꯦ ꯅꯪꯒꯤ ꯅꯨꯡꯁꯤꯕ ꯁꯨꯔꯅꯤ ꯑꯩꯅ ꯉꯪꯂꯤꯕꯁꯦ ꯐꯣꯡꯗꯣꯛꯇꯕ ꯄꯨꯛꯅꯤꯡꯒꯤ ꯑꯔꯣꯠꯄ ꯋꯥꯍꯩꯁꯤꯡ ꯇꯠꯇꯅ ꯐꯣꯡꯗꯣꯛꯂꯤ ꯅꯪꯒꯤ ꯃꯌꯦꯛꯅ ꯁꯛꯂꯔꯣꯏ ꯈꯜꯂꯤ 이제시나 ꯅꯪꯒꯤ ꯃꯌꯦꯛ ꯅꯪꯒꯤ ꯁꯨꯔ ꯀꯥꯎꯊꯣꯛꯂꯒꯦ ꯈꯟꯕ ꯃꯤꯀꯨꯞ ꯈꯨꯗꯤꯡꯗ ꯀꯥꯎꯉꯝꯗ꯭ꯔ ꯑꯗꯨ ꯑꯩꯒꯤ ꯁꯨꯔꯁꯤꯡꯗꯣ ꯅꯤꯡꯁꯤꯡ ꯅꯤꯡꯁꯤꯡ ꯊꯃꯣꯏ ꯄꯨꯕ ꯉꯝꯗꯦ ꯅꯪꯒꯤ ꯃꯌꯦꯛ ꯅꯪꯒꯤ ꯁꯨꯔ ꯅꯪꯒꯤ ꯊꯃꯣꯏꯒꯤ ꯃꯌꯦꯛꯅꯤ ꯑꯩꯅ ꯁꯛꯂꯤꯕꯁꯦ ꯅꯪꯒꯤ ꯅꯨꯡꯁꯤꯕ ꯁꯨꯔꯅꯤ ꯑꯩꯅ ꯉꯪꯂꯤꯕꯁꯦ ꯄꯨꯟꯁꯤꯒꯤ ꯑꯍꯥꯟꯕ ꯅꯨꯡꯁꯤꯒꯤ ꯏꯁꯩꯍꯧꯗ ꯇꯝꯕꯤꯈꯤ ꯅꯪꯅ ꯅꯨꯡꯁꯤ ꯏꯁꯩꯍꯦꯛ ꯀꯌꯥ ꯀꯜꯂꯕ ꯅꯪꯒꯤ ꯁꯨꯔꯒꯤ ꯏꯄꯣꯝꯗ ꯃꯥꯏꯀꯩ ꯈꯪꯗ ꯄꯨꯕꯤꯈꯤ ꯑꯩꯕꯨ ꯇꯥꯈꯤꯗꯕ ꯀꯨꯏꯔꯦ ꯅꯨꯡꯁꯤꯔꯕꯁꯨ ꯁꯛꯈꯤꯅꯤ ꯑꯩꯗꯤ ꯅꯪꯒꯤ ꯁꯨꯔꯁꯤꯡꯗꯣ ꯈꯣꯟꯖꯦꯜ ꯊꯣꯛꯇ ꯊꯃꯣꯏꯅꯨꯡꯗ ꯇꯨꯃꯤꯟ ꯅꯪꯒꯤ ꯃꯌꯦꯛ ꯅꯪꯒꯤ ꯁꯨꯔ ꯅꯪꯒꯤ ꯊꯃꯣꯏꯒꯤ ꯃꯌꯦꯛꯅꯤ ꯑꯩꯅ
ꯅꯨꯡꯁꯤꯕ ꯁꯣꯔꯅꯤ ꯑꯩꯅ ꯉꯪꯂꯤꯕꯁꯦ ꯅꯪꯒꯤ ꯊꯃꯣꯏꯒꯤ ꯃꯌꯦꯛꯅꯤ ꯑꯩꯅ ꯁꯛꯂꯤꯕꯁꯦ ꯅꯪꯒꯤ ꯅꯨꯡꯁꯤꯕ ꯁꯣꯔꯅꯤ ꯑꯩꯅ ꯉꯪꯂꯤꯕꯁꯦ ꯊꯥꯒꯠꯆꯔꯤ ꯃꯌꯥꯝ ꯄꯨꯝꯅꯃꯛ ꯏꯃꯥ ꯏꯕꯦꯝꯃ ꯒꯨꯔꯨꯃꯌꯨꯝ ꯍꯌꯦꯡꯗꯤ ꯁꯤꯡꯒꯔ ꯑꯣꯐ ꯗ ꯋꯤꯛ ꯊꯝꯕꯤꯔꯣꯏꯗ꯭ꯔꯥ ꯊꯝꯒꯅꯤ ꯏꯃꯥ ꯍꯌꯦꯡꯗꯤ ꯑꯣꯖꯥ ꯅꯕꯋꯣꯜ ꯀꯦꯅꯣ ꯑꯃꯗꯤ ꯑꯣꯖꯥ ꯕꯤꯗ꯭ꯌꯥꯔꯥꯅꯤ ꯑꯩꯈꯣꯏꯒꯤ ꯂꯤꯟ ꯄꯨꯕ ꯁꯛꯊꯤꯕ ꯁꯛꯄꯗꯣ ꯑꯗꯨꯒ ꯃꯈꯣꯏ ꯑꯅꯤ ꯂꯩ ꯍꯌꯦꯡꯗꯤ ꯃꯌꯥꯝꯁꯨ ꯁꯔꯨꯛ ꯌꯥꯕꯤꯌꯨ ꯏꯕꯨꯡ ꯑꯖꯤꯠ ꯂꯥꯏꯁ꯭ꯔꯝ ꯇꯔꯥꯝ ꯅꯣꯛꯆꯔꯤ ꯅꯧꯅ ꯂꯦꯡꯁꯤꯟꯕꯤꯔꯛꯂꯤꯕ ꯄꯨꯝꯅꯃꯛꯄꯨꯁꯨ ꯇꯔꯥꯝ ꯅꯣꯛꯆꯔꯤ ꯑꯗꯨꯒ ꯏꯕꯨꯡ ꯕꯤꯁꯦꯁꯣꯔ ꯊꯥꯡꯖꯝ ꯃꯈꯥ ꯇꯥꯔꯛꯄ ꯐꯤल्म ꯂꯧꯈꯠꯆꯒꯤ ꯃꯤꯔꯥ ꯃꯦꯝꯆꯥ ꯐꯤल्मꯗꯒꯤ ꯔꯣꯁꯤꯕꯤꯅꯥꯅ ꯁꯛꯂꯤꯕ ꯏꯁꯩ ꯁꯨꯔꯦꯁ ꯍꯤꯗꯪꯒꯤ ꯃꯌꯦꯛꯇ ꯕꯤꯁꯦ ꯃꯣꯏꯔꯥꯡꯊꯦꯝꯅ ꯁꯩꯔꯥꯡꯂꯤꯕ ꯏꯁꯩꯅꯤ ꯈꯨꯗꯣꯜ ꯇꯝꯖꯒꯤ ꯆꯩꯔꯛꯂꯣꯅꯤ ꯅꯪꯒꯤ ꯅꯨꯡꯖꯦꯡꯗꯣ ꯀꯧꯔꯛꯂꯣꯅꯤ ꯊꯣꯛꯂꯛꯎ ꯍꯥꯏꯅ ꯉꯁꯤꯗꯤ ꯊꯥꯕꯜꯁꯦ ꯍꯥꯏꯐꯝ ꯈꯪꯗ ꯐꯖꯔꯦ ꯅꯅꯥꯛꯇ ꯌꯦꯡꯕꯗꯤ ꯐꯪꯗꯕ ꯀꯨꯏꯔꯦꯗ ꯉꯁꯤꯗꯤ ꯊꯥꯕꯜꯁꯦ ꯍꯥꯏꯐꯝ ꯈꯪꯗ ꯐꯖꯔे ननाक्ता येंबादी फंगदबा कुइरेदा खंखीदबनाते नंगना अइहाकु कायागी बाती नोंशिबीबा खंखीदबनाते नंगना अइहाकु कायागी बाती नोंशिबीबा अदुबु मतमदो नंतगी खनबदा सावहनखी नंबो अइहाकी पाउखुमना ngasidi thabalse haifam khangda phajare nanakta yenbadi phangdaba kuireda ngasidi thabalse haifam khangda phajare nanakta yenbadi phangdaba kuireda
자이락로니 남기 농진도 Kauraklo니 Thoklaku Haina Ngasidi thabal se Hai fam khangda phajare Nanapta yinbadi Phangda bakuire da Ngasidi thabal se Hai fam khangda phajare Nanapta Thakachari miyam pumnamak Hobam Langlen Devi Taram Nokchari Huidrom General Makatarak pasidi Imam Machet Isa Tangkai film degi lokachagi Nungsi nungon hauna tha Kudol tamjagi miyam puna taminasi
ꯀꯤꯖꯕꯤ ꯁꯥꯟꯅꯔꯩ ꯂꯩꯔꯥꯡꯅ ꯉꯥꯏꯖꯕꯤ ꯂꯥꯡꯕꯟ ꯁꯥ ꯀꯤꯖꯕꯤ ꯊꯥꯕꯜꯒꯤ ꯃꯉꯥꯅ ꯂꯩꯇꯦꯡꯕꯤ ꯂꯥꯛꯏ ꯆꯠꯈꯤ ꯅꯪ ꯑꯩꯒꯤ हो मेरा था ꯅꯣꯡꯗꯣꯜ ꯂꯤꯛꯂꯛꯀꯦꯅ ꯊꯥ ꯊꯥꯒꯠꯆꯔꯤ ꯃꯌꯥꯝ ꯄꯨꯝꯅꯃꯛ ꯃꯇꯝꯅ ꯀꯅꯥꯕꯨꯁꯨ ꯉꯥꯏꯕꯤꯗꯦ ꯁꯨꯝ ꯍꯧꯈꯤꯕꯅ ꯂꯣꯏꯁꯤꯜꯂꯛꯄꯒꯤ ꯄꯨꯡꯖꯥꯗꯣ ꯌꯧꯁꯤꯜꯂꯛꯀꯗꯣꯔꯦ ꯄꯥꯃꯨꯕꯤ ꯗꯦꯕꯤ ꯇꯔꯥꯝ ꯅꯣꯛꯆꯔꯤ ꯒꯨꯗ ꯃꯣꯔꯅꯤꯡ ꯅꯧꯅ ꯂꯦꯡꯁꯤꯟꯕꯤꯔꯛꯂꯤꯕ ꯄꯨꯝꯅꯃꯛꯄꯨꯁꯨ ꯇꯔꯥꯝ ꯅꯣꯛꯆꯔꯤ ꯃꯈꯥ ꯇꯥꯔꯛꯄꯗ ꯃꯤꯔꯥꯡ ꯃꯍꯨꯝ ꯍꯥꯏꯔꯤꯕ ꯐꯤꯂꯝ ꯑꯁꯤꯗꯒꯤ ꯕꯣꯅꯤꯌꯝꯅ ꯁꯛꯂꯤꯕ ꯏꯁꯩ ꯑꯖꯤꯠ ꯅꯤꯡꯊꯧꯖꯥꯒꯤ ꯃꯌꯦꯛꯇ ꯁꯣꯔꯤ ꯁꯦꯟꯖꯝꯅ ꯁꯩꯔꯥꯡꯂꯤꯕ ꯏꯁꯩ ꯈꯨꯗꯣꯜ ꯇꯝꯖꯒꯦ ꯇꯥꯃꯤꯟꯅꯁꯤ ꯁꯥꯏꯁꯤꯜꯂꯛꯂꯣ ꯑꯩꯒꯤ ꯊꯃꯣꯏꯗ ꯅꯪꯒꯤ ꯅꯨꯡꯁꯤꯕꯅ ꯀꯨꯞꯁꯤꯟꯕꯤꯔꯣ ꯁꯥꯏꯁꯤꯜꯂꯛꯂꯣ ꯑꯩꯒꯤ ꯊꯃꯣꯏꯗ ꯅꯪꯒꯤ ꯅꯨꯡꯁꯤꯕꯅ ꯀꯨꯞꯁꯤꯟꯕꯤꯔꯣ ꯅꯨꯡꯁꯤꯈ꯭ꯔꯕ ꯃꯤꯅꯣꯛꯇꯣ ꯑꯩꯅ ꯅꯨꯡꯁꯤꯕꯅ ꯆꯝꯖꯔꯕ ꯅꯇꯧꯗꯣ ꯑꯩꯅ ꯉꯥꯎꯖꯕꯅ ꯊꯃꯣꯏ ꯍꯨꯔꯥꯟꯕ ꯑꯩꯕꯨ ꯉꯥꯎꯍꯟꯕ ꯂꯣꯟꯅ ꯄꯨꯗꯨꯅ ꯆꯠꯈꯤꯅꯨ ꯊꯃꯣꯏ ꯍꯨꯔꯥꯟꯕ ꯑꯩꯕꯨ ꯉꯥꯎꯍꯟꯕ ꯂꯣꯟꯅ ꯄꯨꯗꯨꯅ ꯆꯠꯈꯤꯅු ꯊꯃꯣꯏ ꯁꯦꯡꯕ ꯅꯍꯥꯛꯅꯤ ꯑꯩꯒꯤ ꯑꯣꯏꯅ ꯈꯜꯂꯒꯦ ꯅꯨꯡꯁꯤꯂꯣꯟ ꯄꯥꯎꯗꯨꯅ ꯅꯪꯕꯨ ꯑꯩꯒꯤ ꯑꯣꯏꯔꯒꯦ ꯊꯃꯣꯏ ꯁꯦꯡꯕ ꯅꯍꯥꯛꯅꯤ ꯑꯩꯒꯤ ꯑꯣꯏꯅ ꯈꯜꯂꯒꯦ ꯅꯨꯡꯁꯤꯂꯣꯟ ꯄꯥꯎꯗꯨꯅ ꯅꯪꯕꯨ ꯑꯩꯒꯤ ꯑꯣꯏꯔꯒꯦ
ꯄꯨꯝꯅꯃꯛꯇꯒꯤ ꯅꯨꯡꯁꯤꯊꯣꯏꯔꯕꯤ ꯑꯩꯒꯤ ꯑꯣꯏꯅ ꯈꯟꯖꯔꯕꯅꯤ ꯄꯨꯟꯁꯤ ꯆꯨꯞꯄꯒꯤ ꯃꯥꯡꯗ ꯇꯨꯡꯗ ꯊꯣꯛꯂꯛꯂꯤ ꯅꯨꯡꯁꯤꯈ꯭ꯔꯕ ꯃꯥꯏꯊꯣꯡꯗꯨꯅ ꯄꯨꯝꯅꯃꯛꯇꯒꯤ ꯅꯨꯡꯁꯤꯊꯣꯏꯔꯕꯤ ꯑꯩꯒꯤ ꯑꯣꯏꯅ ꯈꯟꯖꯔꯕꯅꯤ ꯄꯨꯟꯁꯤ ꯆꯨꯞꯄꯒꯤ ꯃꯥꯡꯗ ꯇꯨꯡꯗ ꯊꯣꯛꯂꯛꯂꯤ ꯅꯨꯡꯁꯤꯈ꯭ꯔꯕ ꯃꯥꯏꯊꯣꯡꯗꯨꯅ ꯑꯩꯕꯨ ꯄꯨꯕꯤꯔꯤ ꯃꯪꯂꯥꯟ ꯑꯃꯗ ꯐꯥꯎꯍꯜꯂꯤ ꯃꯥꯏꯊꯣꯡ ꯑꯃꯗ ꯆꯥꯏꯁꯤꯜꯂꯛꯂꯣ ꯑꯩꯒꯤ ꯊꯃꯣꯏꯗ ꯅꯪꯒꯤ ꯅꯨꯡꯁꯤꯕꯅ ꯀꯨꯞꯁꯤꯟꯕꯤꯔꯣ ꯆꯥꯏꯁꯤꯜꯂꯛꯂꯣ ꯑꯩꯒꯤ ꯊꯃꯣꯏꯗ ꯅꯪꯒꯤ ꯅꯨꯡꯁꯤꯕꯅ ꯀꯨꯞꯁꯤꯟꯕꯤꯔꯣ ꯈ꯭ꯔꯕ ꯃꯤꯅꯣꯛꯇꯣ ꯑꯩꯅ ꯅꯨꯡꯁꯤꯕꯅ ꯆꯝꯖꯔꯕ ꯅꯇꯧꯗꯣ ꯑꯩꯅ ꯉꯥꯎꯖꯕꯅ ꯊꯥꯒꯠꯆꯔꯤ ꯃꯇꯝꯁꯤ ꯂꯣꯏꯁꯤꯜꯂꯛꯀꯗꯧꯔꯦ ꯑꯗꯨꯒ ꯃꯈꯥ ꯇꯥꯔꯛꯄ ꯊꯧꯔꯝꯗꯅ ꯉꯁꯤꯒꯤ ꯃꯇꯝꯒꯤ ꯋꯥꯐꯝ ꯑꯃꯗꯤ ꯔꯥꯁꯤꯐꯜ ꯃꯌꯥꯝ ꯄꯨꯝꯅꯃꯛ ꯅꯦꯛꯁ ꯄꯦꯖꯇ ꯃꯤꯠꯌꯦꯡ ꯇꯥꯃꯤꯟꯅꯁꯤ ꯅꯧꯅ ꯂꯦꯡꯁꯤꯟꯕꯤꯔꯛꯂꯤꯕ ꯅꯦꯕꯤꯗꯤꯇꯥ ꯊꯣꯏꯕꯤ ꯁꯒꯣꯜꯁꯦꯝ ꯇꯔꯥꯝ ꯅꯣꯛꯆꯔꯤ ꯖꯤꯂꯥꯉꯝꯕ ꯁꯃꯟꯗꯔꯥꯝ ꯇꯔꯥꯝ ꯅꯣꯛꯆꯔꯤ ꯑꯗꯨꯒ ꯉꯁꯤꯒꯤ ꯑꯔꯣꯏꯕ ꯏꯁꯩ ꯑꯁꯤꯗꯤ ꯃꯤꯠꯂꯨ ꯐꯤꯜꯝꯗꯒꯤ ꯔꯥꯁ ꯏꯂꯥꯡꯕꯝ ꯑꯃꯗꯤ ꯄꯨꯁꯄꯔꯥꯅꯤ ꯑꯅꯤ ꯄꯨꯟꯅ ꯁꯛꯃꯤꯟꯅꯔꯤꯕ ꯏꯁꯩ ꯍꯦꯔꯣꯖꯤꯠ ꯅꯥꯎꯔꯦꯕꯝꯒꯤ ꯃꯌꯦꯛꯇ ꯇꯣꯟꯅꯤ ꯍꯩꯕꯝꯅ ꯁꯩꯔꯥꯡꯂꯤꯕ ꯏꯁꯩ ꯈꯨꯗꯣꯜ ꯇꯝꯖꯒꯤ ꯃꯌꯥꯝ ꯄꯨꯟꯅ ꯇꯥꯃꯤꯟꯅꯁꯤ Nangi na taubada Haurangani ipom kaya koyum
su rantat nere khoirang halle nangi na tawada hauram gani pom kaya khoyum masu hende hende bahusara na gondagi hende heli heli umma matai na pum hen heli adu hajaba nangi wahina aibu ngau hali shumhat pirari adu hajaba nangi wahina aibu ngau hali shumhat pirari Thagachari mayam pumnamak ngasiki thoram asibu miyeng tabiriba amadi mapung pahanbiriba pumnamakpu thagatpa phangdoksari ngasi makatarakpa thoramda ise langlendon asim taram nokchari yaifawayum matarim pramo Rina thangjam taram nokchari liklai makatarakpada amuk makatarakpada ngasigi matam-matam gi wafam madirasi palmong mayam puna taminasi se tawam bining thozam next page ta mayam puna thengnaminasi ngasigi thoramasibu mapung phanbiriba sarukya biriba pomnamakpu nirmala thangjamna amukana khurumjari Admission hangdukchari Brilliance School Malong Tulihan Maka Imphal West Class 11 gi Science amadi Arts ki oina 2024 gi admission hangdukchari Khudong chab singdi 70 PC digi na 79 PC fawi manungda leiba mahiroi sing admission fee lawjaro amadi textbook free oijagani 80 PC digi na 89 PC fawi manungda leiba mahiroi singi dama admission fee lawjaro amadi thagi fee lawjaro amadi textbook free oijagani 90 PC gi mathakta leiba mahiroi sing admission free oijagani loinana thagi fee lawjaro amadi textbook free oijagani loinana uniform